ꯑꯁꯨꯝꯅ ꯊꯣꯏꯕꯒ ꯃꯃꯥꯒ ꯑꯗꯨ ꯃꯈꯣꯏꯒꯤ ꯃꯌꯨꯝ ꯑꯗꯨ ꯊꯥꯗꯣꯛꯇꯨꯅ ꯃꯈꯣꯏ ꯑꯅꯤꯃꯛ ꯄꯨꯟꯅ ꯂꯥꯛꯃꯤꯟꯅꯔꯝꯃꯤ꯫ ꯏꯕꯨꯡꯉꯣ, ꯑꯩꯈꯣꯏꯅ ꯂꯥꯛꯂꯤꯕꯁꯤ ꯐꯅ ꯌꯥꯝꯗꯤ ꯁꯥꯡꯂꯦ꯫ ꯑꯗꯣ ꯏꯃꯥꯁꯦ ꯋꯥꯕꯅ ꯌꯥꯗ꯭ꯔꯦ, ꯈꯣꯡꯒ ꯊꯥꯡ ꯂꯥꯛꯄ ꯉꯝꯖꯤꯜꯂꯛꯇ꯭ꯔꯦ꯫ ꯑꯗꯨꯅ ꯉꯥꯏꯍꯥꯛꯇꯪꯗꯤ ꯄꯣꯊꯥꯈꯤꯁꯤꯗꯅ꯫ ꯍꯣꯏ, ꯐꯔꯦ ꯏꯃꯥ, ꯑꯗꯨꯗꯤ ꯉꯥꯏꯍꯥꯛ ꯄꯣꯊꯥꯔꯁꯤ꯫ ꯏꯕꯨꯡꯉꯣ, ꯀꯗꯥꯏꯗꯅꯣꯅꯦ ꯑꯩꯈꯣꯏꯅ ꯆꯪꯖꯐꯝ ꯂꯧꯔꯨꯗꯣꯏꯁꯤꯕꯣ? ꯏꯃꯥ ꯏꯆꯥꯒꯤꯅꯤ ꯍꯥꯏꯕꯗ ꯀꯅꯥꯝꯇꯁꯨ ꯂꯩꯇ꯭ꯔꯦ꯫ ꯑꯩꯈꯣꯏ ꯑꯅꯤ ꯀꯗꯥꯏꯗꯅꯣ ꯑꯩꯈꯣꯏ ꯑꯅꯤꯅ ꯂꯩꯔꯨꯗꯣꯏꯁꯤꯕꯣ? ꯏꯃꯥꯗꯤ ꯅꯪꯒꯤꯗꯃꯛꯇ ꯈꯟꯕꯗ ꯌꯥꯝꯅ ꯋꯥꯏꯅꯦ꯫ ꯏꯃꯥ, ꯊꯪꯅꯕ ꯈꯨꯟꯁꯨ ꯌꯧꯁꯤꯜꯂꯛꯇꯣꯔꯦ, ꯑꯗꯨꯅ ꯊꯪꯅꯕ ꯈꯨꯟꯗ ꯑꯐꯪꯕ ꯚꯥꯔꯥ ꯑꯃ ꯍꯦꯛꯇꯗ ꯊꯤꯔꯒ ꯂꯩꯔꯨꯔꯁꯤ ꯏꯃꯥ꯫ ꯃꯇꯝ ꯈꯔꯗꯤ ꯏꯃꯥ ꯏꯆꯥ ꯈꯥꯡꯕ ꯇꯥꯔꯦꯗꯅ꯫ ꯅꯆꯥ ꯂꯩꯔꯤꯕꯁꯤꯗꯤ ꯏꯃꯥ, ꯅꯆꯥꯅ ꯏꯃꯥꯕꯨ ꯅꯨꯡꯉꯥꯏꯅ ꯊꯝꯒꯅꯤ꯫ ꯐꯔꯦ, ꯑꯗꯨꯗꯤ ꯆꯠꯅꯕ ꯇꯧꯔꯁꯤ꯫ ꯑꯩꯈꯣꯏ ꯑꯅꯤꯅ ꯁꯨꯃꯥꯏꯅ ꯁꯨꯝ ꯂꯩꯔꯕꯗꯤ ꯄꯨꯡꯁꯨ ꯑꯥ ꯌꯧꯈ꯭ꯔꯅꯤ꯫ ꯊꯣꯛꯎ ꯊꯣꯛꯎꯔꯕ ꯍꯥꯏꯕꯗꯣ ꯂꯥꯛꯆꯔꯅꯤ ꯃꯔꯥꯏ꯫ ꯆꯠꯅꯕ ꯇꯧꯔꯁꯤ ꯏꯕꯨꯡꯉꯣ꯫ ꯍꯣꯏ ꯏꯃꯥ, ꯆꯠꯂꯁꯤ꯫ ꯏꯃꯥ ꯏꯆꯥꯒꯤꯁꯨ ꯊꯣꯛꯎꯔꯕ ꯑꯃ ꯃꯔꯥꯏ ꯂꯥꯏꯅ ꯇꯝꯕ ꯑꯃ ꯂꯥꯛꯆꯔꯖꯅꯤ꯫ ꯑꯁꯨꯝꯅ ꯊꯣꯏꯕ ꯑꯃꯁꯨꯡ ꯃꯍꯥꯛꯀꯤ ꯃꯃꯥ ꯑꯗꯨ ꯊꯪꯅꯕ ꯈꯨꯜ ꯑꯗꯨ ꯌꯧꯁꯤꯜꯂꯛꯂꯝꯃꯤ꯫ ꯅꯅꯥꯎ, ꯅꯈꯣꯏ ꯁ꯭ꯋꯥꯏꯗ ꯀꯥ ꯚꯥꯔꯥꯒ ꯁꯥꯟꯕ ꯌꯨꯝꯒ ꯂꯩꯇꯕ꯭ꯔꯣ? ꯂꯩꯔꯒꯗꯤ ꯀꯀꯥ ꯍꯣꯏꯗ ꯑꯝꯇ ꯇꯥꯛꯄꯤꯌꯨꯗꯅ꯫ ꯀꯀꯥ ꯍꯣꯏꯁꯦ ꯂꯝ ꯁꯥꯡꯅ ꯂꯥꯛꯄꯅꯤꯅ ꯋꯥꯕꯅ ꯌꯥꯗ꯭ꯔꯦ꯫ ꯑꯗꯣ ꯌꯥꯔꯒꯗꯤ ꯅꯅꯥꯎ ꯅꯪꯅ ꯑꯝꯇ ꯃꯇꯦꯡ ꯄꯥꯡꯕꯤꯌꯨ꯫ ꯀꯗꯥꯏꯗ ꯂꯩꯒꯦ ꯑꯝꯇ ꯍꯥꯏꯕꯤꯌꯨꯗꯅ꯫ ꯀꯀꯥ, ꯑꯩꯈꯣꯏ ꯁ꯭ꯋꯥꯏꯗ ꯚꯥꯔꯥ ꯁꯥꯟꯕ ꯍꯥꯏꯁꯦ ꯑꯃꯈꯛꯇꯤ ꯂꯩꯔꯝꯕꯅꯤ, ꯑꯗꯣ ꯍꯧꯖꯤꯛ ꯁꯥꯜꯂꯤꯕ ꯁꯥꯟꯗ꯭ꯔꯤꯕ꯭ꯔꯗꯤ ꯈꯪꯗꯦ꯫ ꯃꯃꯤꯡꯕꯨꯗꯤ ꯇꯣꯃꯥꯟ ꯀꯧꯕꯅꯦ, ꯄꯩꯁꯥꯒꯁꯦ ꯌꯥꯝꯅ ꯄꯥꯏꯈ꯭ꯔꯖꯥꯠꯅꯤ꯫ ꯑꯗꯣ ꯃꯥꯒꯤꯗ ꯂꯩꯒꯦ ꯍꯥꯏꯔꯕꯗꯤꯅꯦ, ꯚꯥꯔꯥ ꯌꯥꯝꯅ ꯄꯤꯗ꯭ꯔꯕꯗꯤ ꯌꯥꯗꯕꯅꯤ꯫ ꯃꯍꯥꯛꯀꯤ ꯀꯥ ꯚꯥꯔꯥꯗꯨ ꯌꯥꯝꯅ ꯆꯥꯎꯕꯅꯤ꯫ ꯑꯗꯨꯒ ꯃꯍꯥꯛꯅ ꯄꯤꯌꯨ ꯍꯥꯏꯕ ꯃꯇꯝꯗ ꯄꯤꯗ꯭ꯔꯕꯗꯤꯅꯦ, ꯌꯨꯝꯗꯨꯗ ꯑꯝꯇ ꯂꯩꯍꯟꯗꯕꯅꯤ꯫ ꯃꯍꯥꯛꯅ ꯇꯥꯟꯊꯣꯛꯈꯤꯕ ꯃꯤꯁꯤꯡꯁꯦ ꯐꯅꯗꯤ ꯌꯥꯝꯂꯕꯅꯤ꯫ ꯑꯗꯣ ꯀꯀꯥ ꯍꯣꯏꯅ ꯍꯪꯒꯦꯗꯤ ꯍꯪꯉꯣ ꯆꯠꯇꯨꯅ꯫ ꯑꯗꯣ ꯏꯅꯥꯎ, ꯍꯪꯂꯒ ꯌꯦꯡꯉꯒꯦ꯫ ꯑꯗꯣ ꯃꯈꯣꯏ ꯌꯨꯝꯁꯦ ꯁꯤꯗꯒꯤ ꯀꯌꯥꯝ ꯆꯠꯂꯤꯒꯦ? ꯀꯀꯥ, ꯁꯤꯗꯒꯤ ꯊꯣꯡꯒꯥꯜ ꯑꯍꯨꯝꯁꯨꯕꯗ ꯆꯪꯕꯤꯔꯣ, ꯑꯗꯨꯒ ꯑꯗꯨꯝ ꯈꯝ ꯊꯦꯡꯅ ꯑꯗꯨꯝ ꯆꯪꯁꯤꯟꯕꯤꯔꯣ꯫ ꯑꯗꯣ ꯀꯀꯥ, ꯑꯩꯁꯨ ꯏꯃꯥꯅ ꯃꯔꯨꯞ ꯄꯩꯁꯥ ꯊꯥꯡꯉꯨꯆꯣꯅ ꯊꯥꯔꯛꯄꯅꯦ꯫ ꯃꯔꯨꯞ ꯅꯪꯗ ꯊꯣꯛ ꯇꯥꯔꯦ꯫ ꯑꯩ ꯑꯃꯨꯛ ꯆꯠꯂꯨꯈꯤꯒꯦꯀꯣ ꯀꯀꯥ꯫ ꯍꯣꯏ, ꯍꯣꯏ, ꯆꯠꯂꯨꯔꯣ, ꯆꯠꯂꯨꯔꯣ꯫ ꯏꯅꯥꯎ ꯊꯦꯡꯅꯕꯁꯦ ꯌꯥꯝꯅ ꯅꯨꯡꯉꯥꯏꯔꯦ꯫ ꯏꯅꯥꯎꯅ ꯉꯁꯤ ꯄꯥꯡꯕꯤꯔꯤꯕ ꯃꯇꯦꯡꯁꯦ ꯀꯀꯥꯅ ꯈꯔ ꯀꯥꯎꯔꯣꯏꯀꯣ꯫ ꯐꯔꯦ, ꯑꯗꯨꯗꯤ ꯀꯀꯥ, ꯑꯩ ꯑꯃꯨꯛ ꯆꯠꯂꯨꯈꯤꯒꯦꯀꯣ꯫ ꯑꯁꯨꯝꯅ ꯊꯣꯏꯕꯒ ꯃꯃꯥꯒ ꯑꯗꯨ ꯀꯥ ꯚꯥꯔꯥ ꯁꯥꯜꯂꯤꯕ ꯌꯨꯝ ꯑꯗꯨꯗ ꯌꯧꯁꯤꯜꯂꯛꯂꯝꯃꯤ꯫ ꯀꯅꯥ ꯀꯅꯥ ꯂꯩꯕꯒꯦ? ꯑꯩꯈꯣꯏꯅ ꯀꯧꯔꯤꯕꯁꯤ ꯑꯃꯠꯇ ꯇꯥꯗ꯭ꯔꯕꯣ? ꯇꯥꯔꯒꯗꯤ ꯑꯝꯇ ꯊꯣꯛꯄꯤꯔꯣ꯫ ꯃꯤ ꯂꯥꯛꯏꯌꯦ, ꯀꯅꯥ ꯀꯅꯥ ꯂꯩꯕꯒꯦ? ꯏꯕꯨꯡꯉꯣ, ꯑꯩꯗꯤ ꯃꯅꯤꯡꯗ ꯈꯣꯡ ꯍꯥꯝꯃꯨꯕꯅꯦ, ꯑꯗꯨꯅ ꯅꯈꯣꯏꯅ ꯀꯧꯕꯒ ꯑꯃꯠꯇ ꯇꯥꯍꯧꯗ꯭ꯔꯦ꯫ ꯏꯕꯨꯡꯉꯣ ꯍꯣꯏꯕꯨ ꯀꯗꯥꯏꯗꯒꯤꯅꯣ? ꯀꯅꯥ ꯍꯪꯕꯅꯣ? ꯀꯀꯥ, ꯀꯀꯥꯁꯦ ꯀꯥ ꯚꯥꯔꯥ ꯁꯥꯜꯂꯦ ꯍꯥꯏꯗꯨꯅ ꯇꯥꯏ, ꯑꯗꯨꯅ ꯀꯀꯥꯒꯤ ꯀꯥ ꯚꯔꯥ ꯑꯍꯥꯡꯕꯒ ꯂꯩꯔꯒꯗꯤ ꯏꯃꯥ ꯏꯆꯥꯁꯦ ꯂꯩꯖꯒꯦ ꯍꯥꯏꯗꯨꯅ ꯍꯥꯏꯕ ꯂꯥꯛꯆꯔꯤꯕꯅꯤ ꯀꯀꯥ꯫" "ꯏꯕꯨꯡꯉꯣ, ꯑꯩꯗꯤ ꯀꯨꯏꯔꯦꯕꯣ ꯚꯔꯥꯒ ꯁꯥꯟꯗꯕ꯫ ꯍꯧꯖꯤꯛꯀꯥꯟꯒꯤ ꯃꯤꯁꯤꯡꯁꯤꯅꯅꯦ ꯚꯔꯥ ꯆꯥꯡ ꯅꯥꯏꯅ ꯄꯤꯅꯤꯡꯗꯕꯁꯤꯗ ꯑꯩ ꯃꯤꯒ ꯑꯃꯠꯇ ꯊꯝꯗ꯭ꯔꯕꯅꯤ꯫ ꯑꯗꯣ ꯏꯕꯨꯡꯉꯣ, ꯌꯥꯔꯒꯗꯤ ꯅꯣꯏ ꯑꯇꯣꯞꯄꯗ ꯌꯦꯡꯒꯦ ꯍꯥꯏꯕ꯭ꯔꯥ ꯌꯦꯡꯉꯨꯔꯣ꯫" "ꯏꯕꯨꯡꯉꯣ, ꯌꯥꯔꯒꯗꯤ ꯏꯕꯨꯡꯉꯣꯅ ꯏꯃꯥ ꯏꯆꯥꯒꯤ ꯂꯩꯐꯝ ꯑꯝꯇꯗꯤ ꯄꯤꯕꯤꯌꯨ꯫ ꯏꯕꯨꯡꯉꯣꯅ ꯊꯥꯒꯤ ꯄꯤꯌꯨ ꯍꯥꯏꯕ ꯁꯦꯟꯐꯝꯗ ꯑꯩꯈꯣꯏ ꯆꯥꯡ ꯅꯥꯏꯅ ꯁꯣꯏꯗꯅ ꯄꯤꯖꯒꯦ꯫ ꯑꯗꯣ ꯌꯥꯔꯒꯗꯤ ꯏꯕꯨꯡꯉꯣꯅ ꯎꯄꯥꯏ ꯑꯃ ꯇꯧꯗꯨꯅ ꯏꯃꯥ ꯏꯆꯥꯒꯤ ꯂꯩꯐꯝꯁꯦ ꯑꯃꯨꯛꯇꯗꯤ ꯄꯤꯕꯤꯌꯨ꯫ ꯀꯩꯗꯧꯔꯒꯦ ꯏꯕꯨꯡꯉꯣ?" "ꯀꯀꯥ, ꯏꯃꯥꯅ ꯍꯥꯏꯁꯦ ꯑꯁꯦꯡꯕꯅꯦ꯫ ꯌꯥꯔꯒꯗꯤ ꯀꯀꯥꯅ ꯏꯃꯥ ꯏꯆꯥꯒꯤ ꯂꯩꯐꯝ ꯑꯝꯇ ꯄꯤꯕꯤꯌꯨ꯫ ꯀꯀꯥꯒꯤ ꯀꯥ ꯚꯔꯥꯗꯣ ꯑꯩꯈꯣꯏꯅ ꯆꯥꯡ ꯅꯥꯏꯅ ꯁꯣꯏꯗꯅ ꯄꯤꯖꯒꯦ ꯀꯀꯥ꯫" "ꯐꯔꯦ ꯐꯔꯦ, ꯅꯈꯣꯏꯅ ꯍꯥꯏꯔꯕꯅꯤꯅ ꯑꯩ ꯅꯈꯣꯏꯒꯤ ꯂꯩꯐꯝꯗꯣ ꯄꯤꯔꯒꯦ꯫ ꯑꯗꯣ ꯑꯩꯒꯤ ꯀꯥ ꯚꯔꯥꯗꯤ ꯊꯥ ꯍꯦꯛ ꯐꯥꯕꯒ ꯁꯨꯅꯕ ꯂꯣꯏꯅ ꯄꯤꯊꯣꯛꯀꯗꯕꯅꯤꯀꯣ꯫ ꯂꯨꯄꯥ ꯑꯝꯇ ꯋꯥꯠꯄ ꯌꯥꯔꯣꯏ꯫" "ꯍꯣꯏ ꯀꯀꯥ, ꯑꯩꯈꯣꯏ ꯊꯥ ꯍꯦꯛ ꯐꯥꯕꯒ ꯁꯣꯏꯗꯅ ꯄꯤꯊꯣꯛꯆꯒꯦ꯫ ꯑꯗꯣ ꯀꯀꯥ, ꯊꯥꯗ ꯀꯌꯥꯕꯨ ꯑꯣꯏꯗꯣꯏꯅꯣ ꯚꯔꯥꯕꯨ?" "ꯑꯩꯒꯤ ꯚꯔꯥꯁꯦ ꯍꯥꯟꯅꯗꯤ ꯂꯨꯄꯥ 4000 4000 ꯂꯧꯔꯝꯕꯅꯤ, ꯑꯗꯣ ꯅꯈꯣꯏ ꯅꯃꯥ ꯃꯆꯥꯅ ꯂꯨꯄꯥ 3000 ꯑꯃ ꯄꯤꯔꯣ꯫" "ꯏꯕꯨꯡꯉꯣ, ꯌꯥꯔꯒꯗꯤ ꯂꯨꯄꯥ 2500ꯃꯨꯛ ꯂꯧꯕ ꯌꯥꯔꯣꯏꯗ꯭ꯔꯥ? ꯈꯤꯇꯪꯒ ꯌꯦꯡꯕꯤꯌꯨꯗꯅ ꯏꯕꯨꯡꯉꯣꯅ ꯌꯦꯡꯕ ꯌꯦꯡꯕꯤꯕ꯫" "ꯏꯇꯩꯃ, ꯑꯩꯗꯤ ꯉꯁꯥꯏꯅ ꯍꯥꯏꯖꯈ꯭ꯔꯕꯗꯨꯅꯤ, ꯚꯔꯥꯒꯤ ꯃꯇꯥꯡꯗꯗꯤ ꯋꯥ ꯉꯥꯡꯅꯒꯨꯝꯁꯦ ꯍꯥꯏꯗꯨꯅ꯫ ꯐꯔꯦ, ꯏꯇꯩꯃ ꯍꯣꯏꯅ ꯌꯥꯗ꯭ꯔꯕꯗꯤ ꯑꯇꯣꯞꯄ ꯃꯐꯝ ꯑꯃꯗ ꯌꯦꯡꯒꯦ ꯌꯦꯡꯕꯤꯔꯨꯔꯣ ꯏꯇꯩꯃ꯫ ꯑꯩꯒꯤꯗꯤ ꯂꯨꯄꯥ 3000ꯗꯨꯗꯒꯤꯗꯤ ꯇꯥꯕ ꯉꯝꯂꯔꯣꯏ ꯏꯇꯩꯃ꯫" "ꯐꯔꯦꯁꯦ ꯏꯕꯨꯡꯉꯣ, ꯏꯕꯨꯡꯉꯣꯒꯤ 3000ꯗꯣ ꯄꯤꯔꯒꯦ꯫ ꯑꯩꯈꯣꯏꯁꯨ ꯉꯥꯡꯅꯕ ꯌꯥꯒꯗ꯭ꯔꯥ ꯍꯥꯏꯗꯨꯅ ꯁꯨꯝ ꯉꯥꯡꯅꯔꯨꯕꯅꯤ꯫ ꯏꯃꯥ ꯏꯆꯥꯁꯨ ꯀꯌꯥ ꯂꯩꯇꯕ ꯑꯣꯏꯕꯅ ꯁꯨꯔꯒ ꯆꯥꯕꯅꯤꯅ꯫ ꯐꯔꯦ, ꯏꯕꯨꯡꯉꯣꯅ ꯌꯥꯗ꯭ꯔꯕꯅꯤꯅ 3ꯗꯣ ꯄꯤꯔꯒꯦ꯫ ꯑꯗꯣ ꯀꯗꯥꯏꯗꯅꯣ ꯑꯩꯈꯣꯏꯅ ꯂꯩꯗꯣꯏꯁꯦ? ꯏꯕꯨꯡꯉꯣꯅ ꯀꯥꯗꯣ ꯇꯥꯛꯄꯤꯔꯣ꯫" "ꯏꯇꯩꯃ, ꯃꯃꯥꯡ ꯊꯪꯕ ꯏꯪꯈꯣꯜꯗ ꯂꯩꯔꯤꯕ ꯌꯨꯝ ꯄꯔꯦꯡ ꯁꯥꯔꯤꯕꯁꯦ ꯑꯩꯒꯤ ꯉꯥꯛꯇꯅꯤ꯫ ꯍꯥꯟꯅ ꯚꯔꯥ ꯁꯥꯜꯂꯝꯕꯅꯤ, ꯑꯗꯨꯕꯨ ꯚꯔꯥ ꯌꯥꯝ ꯉꯥꯡꯅꯩ ꯍꯥꯏꯗꯨꯅ ꯑꯃꯠꯇ ꯊꯝꯗ꯭ꯔꯕꯅꯤ꯫ ꯏꯇꯩꯃ ꯍꯣꯏꯁꯨ ꯇꯨꯡ ꯏꯟꯅꯕꯤꯔꯣ, ꯏꯇꯩꯃ ꯍꯣꯏꯒꯤ ꯂꯩꯐꯝꯗꯣ ꯑꯩ ꯇꯥꯛꯑꯒꯦ ꯂꯥꯛꯑꯣ꯫" ꯑꯁꯨꯝꯅ ꯌꯨꯝꯕꯨ ꯑꯗꯨꯅ ꯊꯣꯏꯕꯒꯤ ꯃꯃꯥ ꯃꯆꯥ ꯑꯗꯨ ꯃꯈꯣꯏꯒꯤ ꯀꯥ ꯑꯗꯨ ꯇꯥꯛꯄ ꯂꯥꯛꯂꯝꯃꯤ꯫ "ꯏꯕꯨꯡꯉꯣ, ꯃꯁꯤꯒꯤ ꯀꯥꯁꯤꯗ ꯂꯩꯔꯣ꯫ ꯃꯁꯤ ꯀꯥꯁꯤꯅ ꯈꯔ ꯅꯥꯟꯕꯅꯤ꯫ ꯃꯄꯣꯠ ꯃꯆꯩꯒ ꯂꯣꯏꯅ ꯁꯨꯅ ꯂꯩꯔꯕꯅꯤꯀꯣ꯫ ꯑꯗꯣ ꯅꯈꯣꯏꯒꯤ ꯑꯋꯥꯠ ꯑꯄꯥ ꯂꯩꯔꯕꯁꯨ ꯑꯩꯉꯣꯟꯗ ꯑꯃꯨꯛ ꯍꯥꯏꯔꯛꯎꯀꯣ꯫ ꯑꯩꯁꯨ ꯊꯦꯡꯈ꯭ꯔꯦ, ꯊꯕꯛ ꯑꯃ ꯆꯠꯀꯗꯕꯅꯤ꯫ ꯑꯗꯣ ꯅꯈꯣꯏꯁꯨ ꯂꯩꯍꯧꯔꯣꯀꯣ, ꯑꯩ ꯑꯃꯨꯛ ꯊꯕꯛ ꯆꯠꯂꯨꯈꯤꯒꯦ, ꯍꯣꯔꯦꯟ ꯍꯜꯂꯛꯑꯒ ꯑꯃꯨꯛ ꯊꯦꯡꯅꯔꯁꯤ꯫" "ꯐꯔꯦ ꯏꯕꯨꯡꯉꯣ, ꯏꯕꯨꯡꯉꯣꯅ ꯑꯩꯈꯣꯏꯒꯤ ꯉꯁꯤ ꯂꯩꯐꯝ ꯄꯤꯕꯁꯦ ꯌꯥꯝꯅ ꯅꯨꯡꯉꯥꯏꯖꯔꯦ꯫ ꯑꯗꯣ ꯏꯕꯨꯡꯉꯣ, ꯑꯩꯈꯣꯏ ꯑꯃꯨꯛ ꯂꯩꯍꯧꯔꯒꯦꯀꯣ꯫ ꯑꯗꯨꯗꯤ ꯀꯀꯥ, ꯑꯩꯈꯣꯏ ꯑꯃꯨꯛ ꯂꯩꯍꯧꯔꯒꯦꯀꯣ꯫" "ꯏꯕꯨꯡꯉꯣ, ꯅꯪꯕꯨ ꯌꯨꯝꯕꯨꯒꯤ ꯄꯩꯁꯥ ꯑꯗꯨꯕꯨ ꯄꯤꯕꯨ ꯄꯤꯔꯝꯃꯕꯔꯣ?" "ꯏꯃꯥ, ꯀꯀꯥꯗꯣ ꯂꯩꯔꯝꯗ꯭ꯔꯦ, ꯑꯗꯨꯅ ꯑꯩ ꯄꯤꯔꯝꯗ꯭ꯔꯦ꯫ ꯍꯣꯔꯦꯟ ꯑꯃꯨꯛ ꯆꯠꯂꯒ ꯌꯦꯡꯉꯒꯦ, ꯑꯗꯨꯒ ꯄꯤꯔꯒꯦ꯫" ꯑꯁꯨꯝꯅ ꯃꯃꯥ ꯃꯆꯥ ꯑꯗꯨꯅ ꯋꯥꯔꯤ ꯁꯥꯟꯅꯔꯤꯉꯩ ꯇꯥꯟꯖꯥ ꯑꯗꯨꯅ ꯌꯨꯝꯕꯨ ꯑꯗꯨꯅ ꯃꯈꯣꯏ ꯑꯅꯤꯕꯨ ꯀꯧꯔꯛꯂꯝꯃꯤ꯫ ꯃꯗꯨꯗꯒꯤꯗꯤ ꯃꯈꯣꯏ ꯑꯅꯤ ꯃꯄꯥꯟꯗ ꯊꯣꯛꯂꯛꯂꯝꯃꯤ꯫ "ꯀꯀꯥ, ꯚꯔꯥꯒꯤ ꯅꯠꯇ꯭ꯔꯣ? ꯑꯩꯁꯨ ꯀꯀꯥ ꯂꯩꯔꯝꯗꯕꯗꯨꯗ ꯑꯗꯨꯝ ꯂꯥꯛꯑꯕ, ꯍꯣꯔꯦꯟ ꯄꯤꯔꯒꯦ ꯍꯥꯏꯗꯨꯅ꯫ ꯑꯗꯣ ꯀꯀꯥ, ꯑꯩ ꯑꯝꯇ ꯂꯧꯊꯣꯛꯈꯤꯒꯦꯀꯣ꯫" "ꯏꯕꯨꯡꯉꯣ, ꯑꯩꯅ ꯂꯥꯛꯂꯤꯕꯁꯦ ꯚꯔꯥꯒꯤ ꯅꯠꯇꯦ꯫ ꯅꯪꯁꯨ ꯂꯩꯔꯝꯕ ꯇꯥꯟ ꯌꯥꯝꯅ ꯆꯥꯔꯦ꯫ ꯅꯈꯣꯏ ꯅꯃꯥ ꯃꯆꯥꯗ ꯑꯩ ꯀꯔꯤ ꯍꯥꯏꯗꯣꯏꯅꯣ ꯈꯪꯗ꯭ꯔꯦ꯫" "ꯀꯀꯥ, ꯀꯔꯤꯅꯣ ꯑꯗꯨꯝ ꯁꯦꯡꯅ ꯍꯥꯏꯌꯨ ꯀꯩꯗꯧꯔꯒꯦ? ꯀꯀꯥꯅ ꯑꯗꯨ ꯌꯥꯝꯅ ꯀꯣꯏꯅ ꯉꯥꯡꯉꯤꯗꯨꯕꯨ ꯀꯩꯅꯣ? ꯑꯩꯈꯣꯏꯗꯕꯨ ꯑꯗꯨꯝ ꯀꯣꯏꯗꯅ ꯀꯀꯥ, ꯏꯃꯨꯡ ꯃꯅꯨꯡꯅ ꯈꯜꯂꯒ ꯑꯗꯨꯝ ꯍꯥꯏꯕꯤꯌꯨ ꯀꯩꯗꯧꯔꯒꯦ?" "ꯏꯕꯨꯡꯉꯣ, ꯑꯩꯅ ꯍꯥꯏꯒꯗꯧꯔꯤꯕ ꯋꯥꯁꯦ ꯅꯈꯣꯏ ꯅꯃꯥ ꯃꯆꯥꯅ ꯇꯥꯕꯗꯗꯤ ꯅꯨꯡꯉꯥꯏꯔꯣꯏꯗꯕ ꯋꯥꯐꯝꯅꯤ, ꯑꯗꯨꯕꯨ ꯑꯩꯁꯨ ꯍꯥꯏꯗꯕꯗꯤ ꯌꯥꯗꯕꯅꯤꯅ ꯍꯥꯏꯔꯒꯦꯀꯣ꯫ ꯑꯩꯒꯤ ꯏꯆꯥꯅꯨꯄꯥ ꯑꯃ ꯗꯦꯜꯂꯤꯗ ꯂꯩꯕꯗꯣ, ꯃꯗꯨꯒꯤ ꯃꯅꯥꯛꯇ ꯑꯩꯁꯨ ꯂꯩꯔꯨꯔꯒꯦ ꯍꯥꯏꯗꯨꯅ ꯈꯜꯂꯦ꯫ ꯑꯩꯅꯒ ꯑꯍꯜ ꯑꯣꯏꯁꯜꯂꯛꯄꯅꯤꯅ ꯃꯐꯝ ꯑꯁꯤꯗ ꯏꯊꯟꯗ ꯂꯩꯕꯁꯦ ꯇꯜꯂꯦ꯫ ꯃꯥꯅꯁꯨ ꯂꯥꯛꯑꯣ ꯍꯥꯏꯗꯨꯅ ꯑꯩꯉꯣꯟꯗ ꯉꯔꯥꯡ ꯐꯣꯟ ꯇꯧꯔꯛꯄꯅꯤ꯫ ꯑꯗꯨꯅ ꯑꯩ ꯃꯐꯝ ꯑꯁꯤ ꯌꯣꯟꯊꯣꯛꯑꯝꯕ ꯇꯥꯔꯦ꯫ ꯑꯗꯨꯅ ꯅꯈꯣꯏꯁꯨ ꯉꯜꯂꯤꯉꯩ ꯃꯇꯝ ꯑꯁꯤꯗ ꯅꯈꯣꯏꯒꯤ ꯂꯩꯐꯝ ꯆꯥꯐꯝ ꯑꯃ ꯌꯦꯡꯍꯧꯒꯦ ꯍꯥꯏꯕ꯭ꯔꯥ? ꯅꯈꯣꯏꯁꯨ ꯈꯟꯗꯨꯅ ꯌꯦꯡꯉꯨ꯫ ꯑꯩꯁꯨ ꯑꯍꯜ ꯑꯣꯏꯁꯜꯂꯛꯂꯕꯅꯤꯅ ꯃꯐꯝ ꯑꯁꯤꯗ ꯁꯨꯝ ꯂꯩꯕꯗꯤ ꯌꯥꯗꯕꯅꯤꯅ ꯃꯈꯣꯏꯒ ꯄꯨꯟꯅ ꯂꯩꯃꯤꯟꯅꯔꯣꯒꯦ ꯍꯥꯏꯗꯨꯅ ꯈꯜꯂꯦ꯫ ꯑꯗꯣ ꯍꯧꯖꯤꯛꯃꯛꯀꯤꯗꯤ ꯅꯠꯇꯦ, ꯉꯁꯤ 5-6ꯅꯤꯁꯤꯒꯤ ꯃꯅꯨꯡꯗꯅꯦ ꯅꯈꯣꯏꯁꯨ ꯂꯩꯐꯝ ꯆꯥꯐꯝ ꯑꯃ ꯌꯦꯡꯍꯧꯕꯅ ꯐꯒꯅꯤ꯫" "ꯍꯣꯏ ꯏꯕꯨꯡꯉꯣ, ꯀꯔꯤꯗꯤ ꯎꯄꯥꯏ ꯂꯩ? ꯅꯪꯁꯨ ꯆꯠꯇꯕꯗꯤ ꯌꯥꯗꯕꯅꯤꯅ ꯀꯔꯤꯗꯤ ꯎꯄꯥꯏ ꯂꯩꯔꯨꯅꯤ? ꯐꯔꯦ, ꯑꯗꯨꯗꯤ ꯅꯪ ꯍꯧꯖꯤꯛ ꯂꯥꯛꯏꯉꯩꯁꯤꯗ ꯅꯪꯒꯤ ꯀꯥ ꯚꯔꯥꯗꯨꯁꯨ ꯄꯨꯈ꯭ꯔꯣꯀꯣ, ꯑꯩ ꯂꯧꯊꯣꯛꯈꯤꯒꯦ꯫" "ꯏꯇꯩꯃ, ꯌꯥꯔꯅꯤ, ꯂꯧꯊꯣꯛꯎꯈꯤꯅꯨ꯫ ꯍꯣꯔꯦꯟ ꯑꯗꯨꯝ ꯑꯩ ꯍꯜꯂꯛꯂꯒ ꯂꯧꯔꯒꯦ꯫ ꯑꯩꯁꯨ ꯃꯐꯝ ꯑꯁꯤ ꯌꯣꯟꯕꯒꯤ ꯃꯤ ꯈꯔ ꯎꯅꯔꯨꯈꯤꯒꯦ꯫ ꯑꯗꯨꯗꯤ ꯏꯇꯩꯃ, ꯑꯩ ꯑꯃꯨꯛ ꯆꯠꯂꯨꯈꯤꯒꯦꯀꯣ꯫" "ꯏꯕꯨꯡꯉꯣ, ꯑꯩꯈꯣꯏ ꯍꯧꯖꯤꯛ ꯀꯔꯤ ꯎꯄꯥꯏ ꯇꯧꯒꯅꯤ? ꯃꯐꯝ ꯑꯁꯤꯗꯁꯨ ꯂꯩꯕ ꯌꯥꯔꯔꯣꯏ꯫ ꯑꯗꯨꯅ ꯑꯩꯈꯣꯏ ꯑꯇꯣꯞꯄ ꯃꯐꯝ ꯑꯃ ꯌꯦꯡꯒꯗ꯭ꯔꯥ? ꯅꯠꯇ꯭ꯔꯒꯅ ꯅꯈꯣꯏ ꯀꯀꯥꯒ ꯅꯗꯣꯝꯆꯥꯒꯗ ꯍꯥꯏꯖꯔꯒ ꯃꯐꯝ ꯑꯗꯨꯗ ꯂꯩꯔꯨꯔꯁꯤꯔꯥ?" "ꯏꯃꯥ, ꯀꯩꯗꯧꯕꯒꯤ ꯁꯥꯒꯨꯝꯂꯕ ꯃꯈꯣꯏꯗ ꯑꯃꯨꯛ ꯍꯟꯅ ꯅꯣꯟꯖꯔꯒ ꯌꯨꯝ ꯑꯗꯨꯗ ꯆꯪꯖꯐꯝ ꯅꯤꯔꯨꯗꯣꯏꯅꯣ? ꯑꯗꯨꯒꯤ ꯁꯔꯨꯛꯄꯨꯗꯤ ꯏꯃꯥ ꯏꯆꯥ ꯏꯝꯐꯥꯜꯗ ꯑꯣꯏꯅ ꯆꯠꯇꯨꯅ ꯏꯝꯐꯥꯜꯗ ꯀꯥ ꯚꯔꯥ ꯑꯃ ꯊꯤꯗꯨꯅ ꯂꯩꯔꯨꯔꯁꯤ꯫ ꯃꯐꯝ ꯑꯁꯤꯗꯗꯤ ꯊꯕꯛ ꯁꯨꯐꯝ ꯅꯣꯝꯐꯝꯁꯨ ꯑꯃꯠꯇ ꯂꯩꯇꯦ꯫ ꯑꯗꯨꯅ ꯏꯝꯐꯥꯜꯗ ꯆꯠꯇꯨꯅ ꯊꯕꯛ ꯊꯤꯔꯨꯕꯅ ꯍꯦꯟꯅ ꯐꯔꯒꯅꯤ꯫ ꯏꯝꯐꯥꯜꯗꯗꯤ ꯊꯕꯛ ꯁꯨꯐꯝ ꯅꯣꯝꯐꯝ ꯌꯥꯝꯅ ꯂꯩ ꯍꯥꯏ꯫" "ꯐꯔꯦ ꯏꯕꯨꯡꯉꯣ, ꯅꯪꯅ ꯐꯒꯅꯤ ꯈꯟꯕꯗꯣ ꯑꯗꯨꯝ ꯇꯧꯔꯣ꯫ ꯏꯃꯥ ꯀꯔꯤꯁꯨ ꯍꯥꯏꯔꯔꯣꯏ꯫" "ꯑꯗꯨꯗꯤ ꯏꯃꯥ, ꯑꯩ ꯉꯁꯤꯃꯛ ꯆꯠꯇꯨꯅ ꯏꯝꯐꯥꯜꯗ ꯏꯃꯥ ꯏꯆꯥꯒꯤ ꯂꯩꯐꯝ ꯊꯤꯔꯨꯈꯤꯒꯦ꯫ ꯃꯐꯝ ꯑꯁꯤꯗꯗꯤ ꯌꯥꯝ ꯀꯨꯏꯅ ꯂꯩꯕꯗꯤ ꯌꯥꯔꯣꯏꯗꯕꯅꯤꯅ꯫ ꯑꯗꯣ ꯏꯃꯥ, ꯅꯪ ꯆꯥꯛ ꯂꯣꯏꯈ꯭ꯔꯕ ꯅꯠꯇ꯭ꯔꯣ? ꯆꯥꯛꯇꯣ ꯇꯤꯐꯤꯟꯗ ꯈꯔ ꯍꯥꯞꯆꯜꯂꯣ꯫ ꯑꯩ ꯆꯥꯛꯇꯣ ꯄꯨꯔꯒ ꯍꯣꯔꯦꯟ ꯋꯥꯔꯛꯑꯀꯥꯟꯗ ꯆꯥꯔꯒꯦ꯫ ꯑꯗꯣ ꯅꯪꯕꯨ ꯎꯃꯪ ꯑꯁꯦ ꯅꯊꯟꯗ ꯐꯥꯎꯗꯨꯅ ꯆꯠꯄꯗꯣ ꯇꯟꯗꯕ꯭ꯔꯣ? ꯏꯃꯥꯒ ꯄꯨꯟꯅ ꯆꯠꯃꯤꯟꯅꯔꯁꯤꯔꯥ? ꯍꯣꯔꯦꯟ ꯍꯜꯂꯛꯄꯗ ꯅꯨꯃꯤꯠ ꯇꯥꯔꯕꯗꯤ ꯅꯊꯟꯗ ꯆꯠꯈꯤꯕꯗꯣ ꯅꯨꯡꯉꯥꯏꯇꯦ꯫ ꯎꯃꯪꯗꯣ ꯐꯥꯎꯔꯒ ꯆꯠꯀꯗꯕꯅꯤꯅ꯫ ꯀꯩꯗꯧꯕꯒꯤ ꯀꯤꯔꯨꯗꯣꯏꯅꯣ ꯏꯃꯥ? ꯎꯃꯪꯁꯤꯗꯤ ꯅꯆꯥꯅ ꯁꯤꯡ ꯆꯟꯕ ꯈꯨꯗꯤꯡꯒꯤ ꯅꯨꯡꯇꯤꯒꯤ ꯆꯠꯇꯨꯅ ꯂꯩꯔꯕꯅꯤ꯫ ꯑꯗꯨꯅ ꯀꯩꯗꯧꯕꯒꯤ ꯀꯤꯔꯨꯗꯣꯏꯅꯣ? ꯏꯃꯥꯁꯨ ꯐꯖꯅ ꯂꯩꯔꯝꯃꯣ꯫ ꯅꯆꯥꯁꯨꯅꯦ ꯂꯩꯐꯝꯗꯣ ꯊꯤꯔꯒꯅꯦ ꯐꯠ ꯐꯠ ꯍꯜꯂꯛꯅꯕ ꯇꯧꯒꯦ꯫ ꯑꯗꯣ ꯏꯃꯥ, ꯅꯪ ꯆꯥꯛ ꯍꯥꯞꯆꯤꯟꯕꯤꯔꯨꯔꯣ ꯇꯤꯐꯤꯟꯗ꯫ ꯑꯁꯨꯝꯅ ꯊꯣꯏꯕ ꯑꯗꯨ ꯃꯍꯥꯛꯀꯤ ꯆꯥꯛ ꯁꯔꯨꯛ ꯑꯗꯨ ꯇꯤꯐꯤꯟ ꯑꯃꯗ ꯍꯥꯞꯇꯨꯅ ꯏꯝꯐꯥꯜꯗ ꯆꯠꯅꯕꯒꯤꯗꯃꯛꯇ ꯃꯍꯥꯛ ꯎꯃꯪꯁꯤꯡ ꯑꯗꯨ ꯐꯥꯎ ꯐꯥꯎꯗꯨꯅ ꯂꯥꯛꯂꯝꯃꯤ꯫ ꯁꯣꯔꯣꯛ ꯃꯌꯥꯁꯨ ꯅꯛꯁꯜꯂꯛꯂꯕꯅꯤꯅ ꯑꯩ ꯃꯁꯤꯗ ꯄꯣꯊꯥꯕ ꯑꯣꯏꯅ ꯉꯥꯏꯍꯥꯛ ꯆꯥꯛꯁꯦ ꯆꯥꯊꯣꯛꯍꯧꯕꯅ ꯐꯔꯅꯤ꯫ ꯍꯣꯔꯦꯟ ꯒꯥꯔꯤꯒ ꯇꯣꯡꯈ꯭ꯔꯕꯗꯤ ꯆꯥꯛ ꯆꯥꯕꯒꯤ ꯃꯇꯝꯒ ꯑꯃꯠꯇ ꯁꯪꯉꯔꯣꯏ꯫ ꯑꯁꯨꯝꯅ ꯊꯣꯏꯕꯅ ꯆꯥꯛ ꯆꯥꯔꯤꯉꯩ ꯇꯥꯟꯖꯥ ꯑꯗꯨꯗ ꯍꯅꯨꯕꯤ ꯑꯃ ꯂꯥꯛꯂꯝꯃꯤ, ꯑꯗꯨꯒ ꯃꯉꯣꯟꯗ ꯑꯁꯨꯝꯅ ꯍꯥꯏꯔꯛꯂꯝꯃꯤ꯫